ꯁꯤ ꯇꯣꯔꯕꯣꯠ ꯑꯆꯥꯔꯅꯤ, ꯊꯥꯖꯕ꯭ꯔꯣ? ꯀꯜꯂꯦ ꯁꯤꯗꯤ꯫ ꯌꯦꯟ꯫ ꯌꯦꯟ ꯃꯁꯥꯒ ꯆꯞ ꯃꯥꯟꯅꯩ ꯁꯤꯗꯤ꯫ ꯁꯤ ꯀꯩꯗꯧꯔꯕ? ꯁꯤꯗꯤ ꯀꯩꯗꯧꯔꯕ? ꯑꯩꯅ ꯃꯔꯛꯇ ꯆꯪꯈ꯭ꯔꯕ꯫ ꯌꯦꯟ ꯑꯗꯣ꯫ ꯉꯁꯤꯗꯤ ꯏꯊꯥ ꯊꯥꯖꯅ ꯂꯥꯛꯄꯁꯦ ꯑꯩꯗꯤ ꯍꯔꯥꯎ꯫ ꯈꯤꯇꯪꯗꯤ ꯋꯥꯠꯂꯤ ꯃꯥꯅ ꯄꯤꯔꯛꯏꯗꯣ꯫ ꯑꯩꯈꯣꯏ ꯃꯧꯄ꯭ꯋꯥ ꯑꯅꯩꯕ ꯑꯃ ꯉꯁꯤꯗꯤ ꯁꯪꯒꯥꯏ ꯐꯖꯅ ꯂꯦꯡꯉꯦ꯫ ꯑꯩꯗꯤ ꯁꯤ ꯃꯅꯥꯛꯇ ꯌꯧꯔꯦ꯫ ꯑꯣ, ꯃꯧꯄ꯭ꯋꯥ ꯂꯥꯛꯄꯩ ꯉꯁꯤꯗꯤ ꯆꯥꯊꯔꯅꯤ ꯍꯥꯏꯇꯥꯔꯦ꯫ ꯆꯥꯊꯔꯅꯤ ꯉꯁꯤꯗꯤ꯫ ꯑꯩꯒꯁꯦ ꯉꯥꯏꯕꯗ ꯄꯨꯛꯀ ꯇꯠꯅ ꯁꯤꯗꯣꯔꯤꯕꯣ ꯌꯥꯍꯧꯁꯦ꯫ ꯍꯧꯖꯤꯛ ꯄꯨꯡ ꯀꯩꯅꯣ ꯇꯥꯔꯦ꯫ 12 ꯇꯥꯗꯣꯔꯕꯣ? ꯄꯨꯡ 12 ꯇꯥꯗꯣꯔꯦ꯫ ꯍꯦꯟꯖꯥꯡ ꯊꯣꯡꯉ ꯆꯥꯗꯣꯏꯅꯦ ꯍꯧꯖꯤꯛ꯫ ꯍꯣꯏ, ꯍꯣꯏ, ꯊꯣꯡꯉꯁꯦ, ꯊꯣꯡꯉꯁꯦ꯫ ꯁꯤꯒꯤ ꯃꯐꯝꯁꯤꯅꯤꯀꯣ ꯏꯆꯦꯒꯤ ꯑꯆꯥꯔ ꯁꯦꯝꯐꯝꯁꯦ꯫ ꯃꯂꯥ ꯍꯦꯃꯥꯝ ꯃꯣꯏꯔꯥꯡ ꯊꯝꯅꯥꯄꯣꯛꯄꯤꯅꯤꯀꯣ꯫ ꯊꯝꯅꯥꯄꯣꯛꯄꯤꯁꯦ ꯑꯅꯤ ꯁꯨꯕꯅꯤꯀꯣ꯫ ꯁꯤꯒꯤ ꯃꯣꯏꯔꯥꯡꯂꯣꯝꯗ ꯂꯩꯕ ꯊꯝꯅꯥꯄꯣꯛꯄꯤꯅꯤꯀꯣ꯫ ꯁꯤꯗ ꯂꯩꯔꯤꯁꯦ ꯑꯆꯥꯔ ꯈꯨꯗꯤꯡ, ꯑꯆꯥꯔ ꯑꯦꯕꯥꯏꯂꯦꯕꯜ ꯑꯣꯏꯔꯦ꯫ ꯑꯆꯥꯔꯁꯦ ꯃꯈꯟ ꯃꯈꯟ, ꯑꯗꯩ ꯀꯨꯞꯁꯨ, ꯁꯤꯡꯖꯨ, ꯂꯐꯣꯏꯒꯤ ꯑꯆꯥꯔ, ꯑꯗꯩꯗꯤ ꯃꯪꯒꯦꯒꯤ, ꯑꯗꯩꯗꯤ ꯍꯩꯀ꯭ꯔꯨ, ꯑꯗꯩ ꯀꯤꯍꯣꯝ, ꯀꯤꯍꯣꯝ ꯂꯩꯔꯦ꯫ ꯁꯤꯅ ꯑꯦꯄꯜ ꯑꯆꯥꯔ꯫ ꯑꯗꯨꯗꯩꯗꯤ ꯁꯤꯗ ꯑꯆꯥꯔꯁꯦ ꯃꯈꯟ ꯃꯈꯟ ꯁꯤ ꯂꯩ꯫ ꯎ ꯃꯣꯔꯣꯛ ꯑꯆꯥꯔ, ꯑꯗꯨꯗꯩꯗꯤ ꯍꯩꯅꯧ, ꯍꯩꯀ꯭ꯔꯨ, ꯑꯆꯥꯔꯁꯦ ꯃꯈꯟ ꯃꯈꯟꯅꯤꯀꯣ ꯂꯩꯔꯤꯁꯦ꯫ ꯃꯍꯥꯎ ꯑꯝꯇꯪ ꯌꯦꯡꯉꯗꯤ, ꯑꯩꯁꯦ ꯍꯧꯖꯤꯛ ꯃꯍꯥꯎ ꯌꯦꯡꯉꯅꯤꯀꯣ꯫ ꯉꯁꯤꯗꯤ ꯏꯆꯦ ꯃꯂꯥꯒꯤ ꯍꯩ ꯑꯆꯥꯔ ꯃꯈꯟ ꯃꯈꯟꯁꯦꯀꯣ ꯃꯍꯥꯎ ꯌꯦꯡꯊꯔꯒꯦ꯫ ꯅꯍꯥꯟꯉꯩꯗꯤ ꯐꯣꯇꯣꯗ, ꯚꯤꯗꯤꯑꯣꯗ ꯎꯕꯅꯦꯕꯀꯣ꯫ ꯉꯁꯤꯗꯤ ꯑꯩꯅ ꯈꯨꯠꯅ ꯄꯥꯏꯔ ꯂꯩꯔꯦ꯫ ꯃꯆꯨꯁꯤꯗꯤꯀꯣ ꯐꯖꯔꯦ ꯐꯖꯅ꯫ ꯑꯩꯈꯣꯏꯒꯤ ꯍꯥꯎꯗꯣ ꯌꯥꯝ ꯃꯥꯟꯕ ꯍꯥꯏꯇꯥꯔꯦ, ꯉꯥꯡꯁꯪꯒ ꯉꯥꯡꯉꯒ ꯑꯩꯈꯣꯏ ꯑꯆꯥꯔꯗꯀꯣ꯫ ꯑꯗꯣ ꯁꯤꯁꯦ ꯃꯍꯥꯎ ꯌꯦꯡꯉꯒꯦ꯫ ꯑꯗꯣ ꯁꯤꯁꯦ ꯀꯩꯀꯩ ꯑꯆꯥꯔ ꯑꯣꯏꯗꯣꯏꯅꯣ ꯁꯤꯁꯦ? ꯑꯝꯇꯪ ꯃꯧꯄ꯭ꯋꯥꯅ ꯈꯜꯂꯛꯑꯣ, ꯈꯜꯂꯒ ꯍꯥꯏꯔꯛꯑꯣ꯫ ꯁꯤꯁꯦ ꯍꯩꯇꯨꯞ ꯃꯥꯜꯂꯦꯕ꯫ ꯅꯠꯇꯦ꯫ ꯁꯤꯁꯦ? ꯑꯗꯨꯅ ꯁꯦꯝꯅꯦ꯫ ꯑꯣ, ꯁꯤꯁꯦ ꯁꯦꯝ꯫ ꯑꯣ, ꯃꯔꯨ ꯄꯥꯟꯕꯁꯤꯅ ꯑꯩꯅ ꯍꯩꯇꯨꯞ ꯃꯥꯜꯂꯦ ꯍꯥꯏꯁꯦ꯫ ꯑꯗꯣ ꯑꯩꯈꯣꯏꯒꯤ ꯃꯁꯛꯁꯤꯗꯤꯀꯣ, ꯑꯩꯈꯣꯏꯒꯤ, ꯍꯥꯏꯗꯤ ꯏꯆꯦꯅ ꯇꯧꯔꯤꯕ ꯑꯆꯥꯔꯁꯦ ꯑꯩꯈꯣꯏꯒꯤ ꯃꯌꯥꯝꯅ ꯁꯨꯝ ꯄꯪꯇꯧ ꯇꯧꯅꯕ ꯍꯩꯅꯧꯒꯨꯝꯕ, ꯍꯩꯃꯥꯡꯒꯨꯝꯕ, ꯑꯗꯨꯗꯩꯗꯤ ꯑꯩꯈꯣꯏꯒꯤ ꯍꯩꯇꯨꯞꯀꯨꯝꯕꯗꯤ ꯄꯪꯇꯧ ꯇꯧꯅꯩꯗꯅꯀꯣ꯫ ꯑꯩꯈꯣꯏ ꯏꯆꯦꯅ ꯇꯧꯔꯤꯁꯤꯅ ꯑꯩꯈꯣꯏꯒꯤ ꯃꯌꯥꯝꯅ ꯇꯧꯅꯗꯕ ꯍꯥꯏꯇꯥꯔꯦ꯫ ꯑꯩꯈꯣꯏ ꯈꯟꯖꯜꯂꯨꯗꯕ ꯑꯣꯏꯗꯣꯏꯅꯦꯕꯀꯣ꯫ ꯑꯩꯈꯣꯏ ꯇꯣꯔꯕꯣꯠꯀꯨꯝꯕ, ꯑꯗꯨꯗꯩꯗꯤ ꯑꯩꯈꯣꯏ ꯚꯤꯖꯤꯇꯦꯕꯜ ꯑꯥꯏꯇꯦꯝꯁꯀ ꯃꯌꯥꯝ ꯌꯥꯎꯕꯗꯣ, ꯇꯣꯔꯕꯣꯠ, ꯑꯗꯩ ꯗꯁꯀꯨꯁ, ꯁꯦꯝ ꯑꯆꯥꯔꯒꯁꯦ ꯑꯩ ꯍꯟꯗꯛꯅ ꯑꯍꯥꯟꯕꯅꯦꯕ ꯎꯔꯤꯁꯦꯕꯀꯣ꯫ ꯋꯥꯇꯔꯃꯤꯂꯟꯁꯨꯅꯦꯕꯀꯣ, ꯁꯤꯗ ꯁꯦꯝꯃꯤꯁꯦ꯫ ꯑꯗꯩꯗꯤ ꯀꯤꯍꯣꯝꯒꯨꯝꯕ ꯀꯩꯒꯨꯝꯕꯁꯦ ꯄꯪꯎ ꯎꯗꯅꯀꯣ, ꯑꯗꯩ ꯂꯐꯣꯏ ꯑꯆꯥꯔꯒ ꯌꯥꯎꯋꯦꯕꯀꯣ꯫ ꯑꯗꯨꯅ ꯍꯥꯏꯗꯤ ꯑꯩꯈꯣꯏ ꯃꯌꯥꯝꯅ ꯁꯨꯝ ꯈꯟꯖꯤꯜꯂꯨꯗꯕ ꯑꯆꯥꯔ ꯉꯥꯛꯇꯅꯦꯕ꯫ ꯑꯗꯣ ꯑꯩꯁꯨ ꯃꯍꯥꯎ ꯌꯦꯡꯉꯒꯦ ꯉꯁꯤꯗꯤ꯫ ꯁꯤꯁꯦ ꯀꯩ ꯑꯣꯏꯗꯣꯏꯅꯣ ꯆꯦ? ꯑꯗꯨ ꯇꯣꯔꯣꯕꯣꯠꯅꯦ꯫ ꯑꯣ, ꯇꯣꯔꯕꯣꯠ ꯑꯆꯥꯔ꯫ ꯇꯣꯔꯕꯣꯠ꯫ ꯁꯤ ꯇꯣꯔꯕꯣꯠ ꯑꯆꯥꯔꯅꯦ ꯊꯥꯖꯕ꯭ꯔꯣ? ꯀꯃꯥꯏꯅ ꯇꯧꯒꯦ ꯌꯦꯡꯒꯦ ꯇꯣꯔꯕꯣꯠ ꯑꯆꯥꯔꯁꯦ ꯑꯃꯃꯝ ꯆꯥꯔꯒ꯫ ꯍꯣꯏ, ꯍꯣꯏ, ꯌꯦꯡꯉꯣ꯫ ꯅꯕꯥꯅꯤꯁꯨ ꯄꯥꯏꯌꯣ꯫ ꯑꯩꯈꯣꯏ ꯁꯤꯁꯦ ꯇꯣꯔꯕꯣꯠ ꯑꯣꯏꯕꯒꯤ ꯁꯦꯠ ꯁꯦꯠ ꯇꯥꯕ ꯇꯥꯗꯦꯕ, ꯇꯠ ꯇꯠ ꯂꯥꯎꯔꯤ ꯂꯥꯎꯔꯤ ꯇꯧꯔꯒ ꯑꯩꯈꯣꯏꯒꯤ ꯑꯆꯥꯔꯒꯤ ꯑꯩꯈꯣꯏ ꯁꯥꯏꯕꯗ ꯌꯥꯝ ꯑꯣꯏꯅꯝꯕꯗꯣ ꯑꯣꯏꯌꯦꯕꯀꯣ꯫ ꯑꯗꯨꯒ ꯃꯣꯔꯣꯛ ꯁꯥꯕꯁꯨ ꯅꯠꯇꯦ ꯁꯤꯁꯦꯀꯣ, ꯊꯨꯝꯕꯁꯨ ꯅꯠꯇꯦꯕꯀꯣ꯫ ꯑꯩꯈꯣꯏꯒꯤ ꯊꯨꯝꯂꯤ ꯊꯨꯝꯂꯤꯁꯨ ꯇꯧꯕ ꯁꯥꯔꯤ ꯁꯥꯔꯤꯗꯣ ꯑꯩꯈꯣꯏꯒꯤ ꯑꯆꯥꯔꯒꯤ ꯃꯌꯦꯛ ꯁꯦꯡꯕꯗꯣ ꯑꯣꯏꯌꯦꯕ ꯁꯤꯁꯦ ꯑꯩꯈꯣꯏꯒ꯫ ꯑꯗꯩ ꯑꯩꯈꯣꯏ ꯑꯆꯥꯔꯗ ꯑꯩꯈꯣꯏꯒꯤ ꯃꯅꯝ ꯅꯝꯊꯤꯕꯁꯨ ꯂꯩꯗꯅꯀꯣ, ꯑꯩꯈꯣꯏ ꯄꯨꯝꯍꯜꯂ ꯁꯦꯝꯕꯁꯨ ꯁꯤꯁꯦꯀꯣ, ꯑꯗꯨꯒꯨꯝꯕ ꯅꯠꯇ꯭ꯔꯦ ꯁꯤꯁꯦ, ꯁꯤꯒꯤꯁꯦ꯫ ꯑꯩꯈꯣꯏ ꯐꯨꯠꯇꯣꯛꯄꯒꯨꯝꯕ ꯑꯣꯏꯔꯁꯨ ꯐꯖꯅ ꯇꯠ ꯇꯠ ꯂꯥꯎꯔꯒ ꯌꯥꯝ ꯍꯥꯎꯋꯦꯕ ꯁꯤꯁꯦꯀꯣ꯫ ꯍꯥꯏꯖꯟꯅꯕ ꯅꯠꯇꯦꯀꯣ ꯑꯩꯗꯤ ꯍꯩꯒꯨꯝꯕ ꯀꯩꯒꯨꯝꯕ ꯆꯥꯕ ꯑꯁꯦꯡ ꯑꯁꯦꯡꯕ ꯉꯥꯛꯇꯅꯦ ꯍꯥꯏꯔꯤꯁꯦ꯫ ꯍꯥꯎꯇ꯭ꯔꯗꯤ ꯍꯥꯎꯇ꯭ꯔꯦ꯫ ꯁꯤꯅ ꯀꯩ ꯑꯣꯏꯗꯣꯏꯅꯣ ꯆꯦ? ꯑꯣ, ꯑꯗꯨꯅ ꯗꯁꯀꯨꯁꯅꯦ꯫ ꯗꯁꯀꯨꯁ꯫ ꯑꯆꯥꯔ ꯑꯃꯨꯛ꯫ ꯀꯜꯂꯦ ꯁꯤꯗꯤ꯫ ꯌꯦꯟ꯫ ꯌꯦꯟ ꯃꯁꯥꯒ ꯆꯞ ꯃꯥꯟꯅꯩ ꯁꯤꯗꯤ꯫ ꯌꯦꯟ ꯃꯁꯥꯒ ꯃꯥꯟꯅꯩ ꯍꯥꯏꯁꯤꯅꯤ꯫ ꯆꯥꯔꯣ, ꯆꯥꯔꯣ, ꯆꯥꯔꯣ꯫ ꯆꯦꯅꯅꯦ, ꯁꯤꯗꯅꯦ, ꯁꯤ ꯂꯐꯣꯏꯅ ꯁꯤ ꯑꯝꯇ ꯇꯦꯁ ꯇꯧꯔꯁꯤ, ꯑꯗꯨꯒ ꯍꯥꯎꯕ꯭ꯔꯥ ꯌꯦꯡꯉꯣ꯫ ꯑꯩꯗꯤ ꯍꯩꯅꯧ ꯑꯆꯥꯔ ꯃꯥꯜꯂꯨꯕꯅꯦ, ꯑꯗꯨꯒ ꯗꯁꯀꯨꯁꯅꯦ꯫ ꯀꯨꯏꯅ ꯊꯝꯕ ꯌꯥꯕ ꯑꯣꯏꯕ꯭ꯔꯥ ꯌꯦꯡꯉꯣ ꯄꯣꯠꯇꯣ꯫ ꯀꯩꯅꯣ ꯇꯧꯋꯦ ꯁꯤꯁꯦ, ꯀꯨꯏꯅ ꯊꯝ ꯌꯥꯅꯤꯕ ꯆꯦ, ꯑꯗꯨꯒꯅꯦ꯫ ꯍꯣꯏ, ꯍꯣꯏ꯫ ꯗꯁꯀꯨꯁꯥꯒꯤ ꯃꯍꯥꯎ ꯑꯝꯇ ꯌꯥꯎꯗ꯭ꯔꯦ ꯁꯤꯁꯦ꯫ ꯑꯩꯈꯣꯏ ꯑꯇꯣꯞꯄ ꯄꯨꯔꯥ, ꯄꯨꯔꯥ꯫ ꯑꯩꯈꯣꯏ ꯄꯨꯔꯥ ꯃꯍꯥꯎꯁꯦ ꯆꯦꯟꯖ ꯇꯧꯕꯩ ꯇꯥꯏꯞ ꯇꯧꯋꯦꯕ꯫ ꯁꯥꯏꯔꯀꯥꯟꯗ ꯃꯍꯥꯎ ꯐꯪꯕ꯭ꯔꯕ? ꯑꯩꯈꯣꯏ ꯗꯁꯀꯨꯁꯥꯒꯤ ꯃꯅꯝ ꯑꯃ ꯂꯩꯗꯅ, ꯑꯗꯨꯒꯨꯝꯕ ꯃꯅꯝ ꯌꯥꯎꯗ꯭ꯔꯦꯕ꯫ ꯌꯥꯎꯗ꯭ꯔꯣ? ꯌꯥꯏ, ꯁꯤ ꯑꯆꯥꯔꯁꯤꯡꯁꯦ꯫ ꯃꯤ ꯑꯍꯨꯝ ꯁꯨꯔꯦ, ꯁꯠ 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 ꯁꯠ꯫ ꯍꯣꯏ꯫ ꯑꯩꯁꯨ ꯑꯆꯥꯔꯁꯦ ꯌꯥꯝ ꯍꯩꯅꯗꯕ ꯅꯨꯄꯥꯅꯦꯕ꯫ ꯑꯣ꯫ ꯑꯩꯈꯣꯏꯒꯤ ꯀꯩꯅꯣꯗꯒ ꯍꯥꯞꯄ, ꯑꯩꯈꯣꯏꯒꯤ ꯈꯦꯆꯤꯗꯒ ꯍꯥꯞꯄ, ꯑꯩꯈꯣꯏꯒꯤ ꯆꯥꯛ ꯆꯥꯅꯕꯗꯒ ꯍꯥꯞꯄ ꯑꯆꯥꯔꯁꯦ ꯁꯨꯡꯆꯥ ꯆꯥꯗꯦꯕ ꯑꯩꯗꯤ꯫ ꯑꯆꯥꯔ ꯈꯛꯇꯅꯦꯕ ꯂꯦꯝꯍꯧꯔꯤꯁꯦ꯫ ꯑꯣ꯫ ꯁꯤꯒꯨꯝꯕ ꯑꯆꯥꯔ ꯆꯥꯏꯁꯦ꯫ ꯑꯗ ꯍꯩꯒꯤꯁꯤꯗꯤ ꯌꯥꯝ ꯆꯥꯅꯤꯡꯕ ꯍꯥꯏꯇꯥꯔꯦ꯫ ꯃꯆꯨꯁꯦ꯫ ꯁꯤꯅ ꯂꯐꯣꯏ꯫ ꯂꯐꯣꯏꯅꯦ꯫ ꯌꯥꯝ ꯃꯥꯟꯕ ꯑꯃꯗꯤ ꯂꯩꯔꯦ ꯑꯩꯈꯣꯏꯅ ꯆꯥꯕꯗ ꯁꯤꯁꯦ꯫ ꯉꯥꯄ꯭ꯔꯨꯝ ꯃꯥꯟꯕ꯫ ꯃꯤꯅꯁꯨ ꯍꯥꯏꯌꯦ, ꯉꯥꯄ꯭ꯔꯨꯝ ꯃꯀꯛ ꯃꯥꯟ꯫ ꯉꯥꯄ꯭ꯔꯨꯝ ꯃꯀꯛ ꯌꯥꯝ ꯃꯥꯜꯂꯦ ꯍꯥꯏꯕ꯫ ꯁꯤꯗꯤ ꯄꯦꯠꯂꯦ꯫ ꯄꯦꯠꯂꯒꯁꯨ ꯆꯥꯕ ꯀꯥꯟꯗ ꯃꯥꯒꯤ ꯐꯪꯕ ꯂꯐꯣꯏꯒꯤ ꯃꯅꯝ ꯀꯩꯀꯩ ꯃꯍꯥꯎ꯫ ꯁꯤꯃꯗꯤ ꯂꯐꯣꯏꯅꯤ ꯈꯪꯉꯦ ꯑꯗꯨꯝ꯫ ꯑꯗꯨꯝ ꯈꯪ ꯉꯝꯕ꯭ꯔꯥ? ꯁꯤꯃꯗꯤ ꯂꯐꯣꯏꯅꯤ ꯈꯪꯉꯦ꯫ ꯑꯗꯨꯒ ꯉꯁꯥꯏꯒꯤ ꯀꯩꯅꯣꯒ ꯇꯣꯔꯣꯕꯣꯠꯀ ꯗꯁꯀꯨꯁꯒꯗꯨꯗꯤ ꯑꯗꯨꯅ ꯁꯦꯝꯕꯅꯦꯅ ꯈꯪꯗꯦꯕ꯫ ꯍꯣꯏ꯫ ꯂꯐꯣꯏꯁꯤꯗꯤ ꯂꯐꯣꯏꯅꯤ ꯑꯗꯨꯝ ꯈꯪꯉꯦ ꯑꯗꯨꯝ꯫ ꯆꯥꯎꯋꯣ꯫ ꯆꯥꯎ, ꯆꯥꯎ꯫ ꯁꯤꯅ ꯁꯦꯝ ꯑꯆꯥꯔ꯫ ꯑꯩꯗꯤ ꯍꯩꯇꯨꯞ ꯃꯥꯜꯂꯨꯔꯦ꯫ ꯃꯥꯟꯕꯨ ꯃꯥꯜꯂꯕ ꯅꯠꯇ꯭ꯔꯕꯅꯦ ꯑꯩꯁꯦ꯫ ꯃꯥꯏ ꯁꯤꯒꯤ ꯀꯩꯅꯣ ꯄꯥꯝꯁꯤꯅꯗꯤ ꯃꯥꯟꯗ꯭ꯔꯣ ꯍꯩꯇꯨꯞ? ꯍꯣꯏ꯫ ꯀꯤꯍꯣꯝ ꯑꯗꯨꯝ ꯂꯩ, ꯆꯥꯎ꯫ ꯁꯣꯝꯗ ꯑꯉꯥꯡꯁꯤꯡ ꯈꯔꯁꯨ ꯍꯩ ꯂꯩꯕ ꯂꯥꯛꯏꯀꯣ꯫ ꯃꯣꯏꯁꯦ ꯉꯁꯤꯗꯤ ꯃꯣꯝꯄꯥ ꯂꯥꯛꯄ ꯅꯨꯃꯤꯠꯁꯦ ꯌꯦꯅꯈꯥꯗꯩ ꯍꯩꯁꯦ ꯂꯩꯔ ꯂꯩꯔ ꯆꯠꯅꯈ꯭ꯔꯦ꯫ ꯏꯀꯥꯏꯕꯒꯤ ꯆꯪꯉꯛꯄꯁꯦ꯫ ꯑꯅꯤꯁꯨ ꯂꯦꯞꯄꯤ, ꯅꯨꯄꯥ ꯑꯃ ꯅꯨꯄꯤ ꯑꯃ꯫ ꯍꯥꯎꯋꯦ ꯁꯦꯝ ꯑꯆꯥꯔꯁꯤꯁꯨ꯫ ꯍꯧꯖꯤꯛꯇꯒꯤ ꯂꯥꯛꯑꯦꯕ ꯇꯤꯝꯁꯦ꯫ ꯃꯈꯣꯏꯅ ꯁꯣ ꯌꯥꯝꯃꯤ꯫ ꯍꯥ? ꯁꯣ ꯌꯥꯝꯃꯤ꯫ ꯑꯦ, ꯁꯣ ꯌꯥꯝꯃꯤ ꯍꯥꯏꯁꯦ꯫ ꯑꯗ ꯗꯗꯥꯒ ꯊꯦꯡꯅꯕꯁꯦ ꯀꯔꯤ ꯐꯥꯎꯋꯦ ꯉꯁꯤꯗꯤ? ꯑꯝꯇ ꯍꯥꯏꯈ꯭ꯔꯣ ꯅꯌꯨ꯫ ꯅꯨꯡꯉꯥꯏꯕ ꯐꯥꯎꯋꯦ꯫ ꯅꯨꯡꯉꯥꯏꯕ ꯐꯥꯎꯋꯦ? ꯚꯤꯗꯤꯑꯣꯗꯗꯤ ꯑꯗꯨꯝ, ꯚꯤꯗꯤꯑꯣꯗ ꯑꯗꯨꯝ ꯎꯕꯅꯦ꯫ ꯑꯗꯨꯗꯤ ꯏꯕꯥꯅꯤ ꯑꯝꯇꯪ ꯚꯤꯗꯤꯑꯣ ꯅꯝꯁꯤꯔꯣ? ꯉꯁꯤꯗꯤ ꯀꯩꯗꯧꯔꯕ ꯍꯥꯏꯔꯣ? ꯉꯁꯤ ꯀꯩꯗꯧꯔꯕ? ꯉꯁꯤꯗꯤ ꯀꯩꯗꯧꯔꯕ? ꯑꯩꯅ ꯃꯔꯛꯇ ꯆꯪꯈ꯭ꯔꯕ? ꯌꯦꯟ ꯑꯗꯣ꯫ ꯉꯁꯤꯗꯤ ꯏꯊꯥ ꯊꯥꯖꯅ ꯂꯥꯛꯄꯁꯦ ꯑꯩꯗꯤ ꯍꯔꯥꯎꯋꯦ꯫ ꯄꯨꯔꯥ ꯑꯍꯟꯅꯦ꯫ ꯏꯊꯥ ꯊꯥꯖꯅ꯫ ꯑꯣ, ꯉꯁꯥꯏꯒꯤ ꯃꯁꯛ ꯈꯪꯗꯕꯗꯣ ꯃꯪꯒꯦ ꯑꯣꯏꯔꯝꯃꯦ꯫ ꯈꯤꯇꯪ ꯊꯨꯝꯗꯧ ꯃꯥꯜꯂꯦ ꯁꯤꯃꯗꯤ꯫ ꯑꯗꯣ ꯌꯦꯡꯉꯣ, ꯆꯥꯔꯦ ꯌꯦꯡꯉꯣ꯫ ꯅꯪꯅ ꯆꯥꯔꯒ ꯑꯩꯁꯨ ꯇꯤꯟ ꯌꯣꯠꯈꯠꯂꯛꯑꯦ ꯏꯕꯨꯡꯉꯣ, ꯅꯪ ꯌꯦꯡꯉꯒ꯫ ꯈꯤꯇꯪ ꯊꯨꯝꯇꯛ ꯇꯧꯋꯦ꯫ ꯃꯅꯨꯡꯗ ꯁꯤꯜꯂꯦ ꯑꯃꯨꯛ꯫ ꯃꯄꯥꯟ ꯊꯨꯝꯕ ꯃꯅꯨꯡ ꯁꯤꯜꯂꯤꯔꯕ? ꯑꯣ꯫ ꯃꯊꯛ ꯊꯪꯕꯗꯣ ꯍꯥꯏꯗꯤ ꯆꯤꯆꯦꯅ ꯇꯣꯠꯄꯗꯣ꯫ ꯄꯂꯦꯝ꯫ ꯑꯩꯈꯣꯏ ꯍꯥꯏꯁꯦ ꯑꯆꯥꯔꯁꯤꯡꯁꯦꯀꯣ, ꯑꯩꯈꯣꯏꯒꯤ ꯎꯔꯒꯁꯨ ꯑꯗꯨꯝ ꯈꯪꯕꯤꯅꯤꯀꯣ, ꯌꯥꯝ ꯀꯟꯅꯁꯨ ꯍꯥꯏꯅꯤꯡꯗꯦ, ꯍꯥꯏꯗꯤ ꯌꯥꯝ ꯍꯥꯏꯖꯟꯕꯁꯨ ꯄꯥꯝꯗꯦꯕꯀꯣ꯫ ꯍꯣꯏ, ꯍꯣꯏ꯫ ꯑꯩꯈꯣꯏꯒꯤ ꯃꯁꯥ ꯌꯥꯝ ꯅꯥꯟꯅ ꯀꯩꯅꯣ ꯇꯧꯔꯒ ꯇꯧꯕꯅꯦꯕ꯫ ꯆꯥꯔꯒ ꯈꯪꯅꯤ ꯃꯍꯥꯎꯗꯤ꯫ ꯍꯣꯏ꯫ ꯑꯆꯥꯔ ꯁꯨꯄꯥꯝ ꯄꯥꯝꯗꯕ ꯑꯩ ꯑꯆꯥꯔ ꯂꯣꯏ ꯆꯥꯏꯁꯤꯗꯤ꯫ ꯍꯣꯏ꯫ ꯇꯁꯦꯡꯅ ꯑꯩ ꯑꯆꯥꯔ ꯁꯨꯄꯥꯝ ꯄꯥꯝꯗꯦꯕ ꯏꯆꯦ꯫ ꯍꯣꯏ꯫ ꯍꯩ ꯈꯛꯇꯅꯦꯕ ꯑꯩ ꯆꯥꯅꯤꯡꯉꯤꯁꯦ꯫ ꯑꯗꯣ ꯍꯥꯎꯇ꯭ꯔꯗꯤ ꯆꯥꯅꯤꯡꯗꯦꯕ ꯍꯩꯁꯤꯁꯨ ꯑꯃꯨꯛ꯫ ꯍꯣꯏ꯫ ꯃꯤꯠ ꯁꯤꯡꯉꯦ ꯐꯖꯅ ꯃꯪꯒꯦ꯫ ꯃꯍꯥꯎꯗꯤ ꯆꯥꯔꯒ ꯈꯪꯉꯅꯤ, ꯂꯥꯛꯑꯒ ꯆꯥꯔꯒ ꯌꯦꯡꯗ꯭ꯔꯗꯤ ꯑꯄꯥꯝ ꯑꯄꯥꯝꯕ ꯃꯌꯥꯝ ꯐꯪꯒꯅꯤꯀꯣ꯫ ꯅꯍꯥꯟ ꯍꯣꯝ ꯗꯦꯂꯤꯚꯔꯤ ꯌꯥꯕ꯭ꯔꯥ ꯌꯥꯕ꯭ꯔꯥ ꯃꯌꯥꯝ ꯍꯥꯏꯕꯅꯦꯕꯀꯣ, ꯁꯤꯒꯤ ꯄꯣꯠꯁꯦ꯫ ꯑꯗꯣ ꯈꯪꯗꯦ꯫ ꯑꯗꯨ ꯍꯣꯝ ꯗꯦꯂꯤꯚꯔꯤꯁꯦ ꯁꯦꯡꯅꯀꯣ, ꯇꯁꯦꯡꯅ ꯍꯥꯏꯔꯕꯗ ꯏꯆꯦꯒꯤ ꯌꯨꯝꯁꯦ ꯃꯤ ꯂꯩꯇꯦꯕ꯫ ꯂꯩꯇꯕ, ꯑꯗꯨꯅꯅꯦ ꯑꯩꯅ ꯑꯗꯨꯅ ꯍꯣꯝ ꯗꯦꯂꯤꯚꯔꯤ ꯇꯧꯕꯤꯅꯕꯁꯦ ꯂꯩꯇꯕ ꯇꯁꯦꯡꯅ꯫ ꯑꯩꯁꯨ ꯂꯥꯛꯀꯥꯟꯗ ꯃꯤ ꯏꯍꯥꯡ ꯍꯥꯡꯉꯦꯅ ꯈꯜꯂꯦ, ꯑꯗꯨꯒ ꯃꯤꯁꯦ ꯏꯆꯦꯅꯦ, ꯑꯉꯥꯡ ꯑꯅꯤ ꯑꯃꯅꯦ, ꯑꯗꯩ ꯏꯕꯣꯛ ꯑꯃꯒ, ꯑꯩꯈꯣꯏꯗꯤ ꯏꯕꯣꯛ ꯊꯣꯛꯑꯅꯤꯀꯣ꯫ ꯍꯣꯏ, ꯍꯣꯏ꯫ ꯃꯣꯏ ꯃꯔꯤ ꯈꯛꯇꯅꯦ, ꯑꯉꯥꯡ ꯑꯗꯨ ꯁꯤꯗ ꯂꯩ ꯑꯅꯤꯁꯦ꯫ ꯑꯗꯨꯅ ꯗꯦꯂꯤꯚꯔꯤ ꯇꯧꯕꯤꯅꯕ ꯂꯩꯇꯦꯕꯀꯣ꯫ ꯑꯗꯨꯅ ꯊꯃꯣꯏ ꯁꯦꯡꯅ ꯄꯥꯝꯕꯤꯕ ꯃꯤꯑꯣꯏꯁꯤꯡꯅ ꯍꯥꯏꯇꯥꯔꯦꯀꯣ, ꯁꯤꯗ ꯂꯥꯛꯄꯤꯔꯒ ꯃꯍꯥꯎ ꯌꯦꯡꯕꯤꯔꯒ, ꯍꯥꯏꯗꯤ ꯏꯆꯦꯗꯤ ꯂꯧꯗꯕ ꯌꯥꯗꯦ ꯍꯥꯏꯕ ꯂꯩꯇꯦꯕ꯫ ꯍꯣꯏ, ꯍꯣꯏ, ꯍꯣꯏ꯫ ꯏꯆꯦꯅ ꯍꯥꯏꯁꯦ ꯂꯥꯛꯑꯒ ꯃꯍꯥꯎ ꯌꯦꯡꯉꯒ ꯄꯥꯝꯃꯒꯅ ꯂꯧꯕꯤꯌꯨ ꯍꯥꯏꯕꯅꯦꯕꯀꯣ꯫ ꯍꯣꯏ, ꯍꯣꯏ꯫ ꯑꯗꯨꯃꯥꯏꯅ ꯂꯩꯌꯦ꯫ ꯑꯗꯣ ꯂꯥꯛꯑꯒ ꯍꯥꯏꯐꯦꯠ ꯍꯥꯏꯐꯦꯠ ꯌꯦꯡꯕꯤꯌꯨ ꯃꯍꯥꯎꯁꯦ꯫ ꯑꯩꯒꯤꯗꯤ ꯑꯣꯏꯅꯗꯤ ꯑꯣꯀꯦ ꯇꯥꯔꯦ꯫ ꯑꯆꯥꯔ ꯁꯨꯡꯄꯥꯝ ꯄꯥꯝꯗꯕ ꯑꯩ ꯑꯆꯥꯔ ꯐꯖꯅ ꯆꯥꯔꯦ꯫ Thank you. ꯃꯧꯄ꯭ꯋꯥꯅ ꯂꯥꯛꯑꯒ ꯉꯁꯤ ꯃꯆꯦꯅ ꯁꯨꯃꯥꯏꯅ ꯍꯩ ꯔꯥ ꯈꯤꯇꯪ ꯁꯦꯝꯖꯕꯁꯦ, ꯏꯆꯦꯅ ꯍꯥꯏꯗꯤ ꯚꯤꯗꯤꯑꯣꯗ ꯈꯤꯇꯪ ꯅꯠꯇꯦꯀꯣ, ꯂꯩꯁꯤꯡꯁꯦ ꯈꯤꯇꯪ ꯅꯠꯇꯦꯀꯣ ꯑꯆꯥꯔꯁꯦ꯫ ꯃꯆꯤꯟꯗꯕꯨ ꯈꯤꯇꯪ ꯍꯥꯏꯖꯕ ꯋꯥꯅꯤ, ꯃꯆꯤꯟ ꯌꯥꯝ ꯊꯤꯕ ꯏꯆꯦꯁꯦ꯫ ꯅꯠꯇꯦ, ꯅꯠꯇꯦ꯫ ꯆꯦꯅ ꯈꯤꯇꯪ ꯂꯩꯇ ꯂꯩꯇ ꯇꯧꯖꯩ ꯁꯤꯟꯐꯝꯅꯦꯀꯣ ꯁꯦ꯫ ꯃꯧꯄ꯭ꯋꯥ ꯑꯣꯏꯅꯒ ꯍꯥꯏꯗꯤ ꯃꯆꯦꯁꯦ ꯄꯣꯛꯃꯤꯟꯅꯕꯃꯛ ꯅꯠꯇ꯭ꯔꯒꯁꯨ ꯐꯣꯟꯗꯒ ꯎꯔꯒ ꯍꯦꯛ ꯀꯔꯤ ꯍꯥꯏꯅꯤꯗꯀꯣ, ꯄꯣꯛꯃꯤꯟꯅꯕ ꯃꯆꯦꯗꯧꯅ ꯀꯌꯥꯝ ꯅꯨꯡꯁꯤꯅ, ꯌꯥꯝ ꯕꯦꯕꯥꯔ ꯇꯧꯅꯒ ꯆꯤꯆꯦꯒ ꯌꯥꯝ ꯂꯨꯝꯅ ꯂꯧꯕꯤꯕꯗꯣ꯫ ꯆꯦꯗꯤ, ꯑꯩꯗꯤ ꯃꯤꯄꯨꯝ ꯈꯨꯗꯤꯡꯃꯛꯁꯦ ꯂꯣꯏꯅꯃꯛ ꯅꯨꯡꯁꯤ ꯍꯥꯏꯇꯥꯔꯦꯀꯣ꯫ ꯍꯣꯏ, ꯆꯦ꯫ ꯑꯩꯅ ꯅꯨꯡꯁꯤꯗꯕ ꯃꯤꯁꯤ ꯏꯔꯩ ꯂꯩꯇꯕ꯭ꯔꯥ ꯑꯗꯨꯃꯥꯏꯅ ꯆꯦꯒꯤ ꯋꯥꯈꯜꯂꯣꯟꯗꯗꯤ ꯍꯥꯏꯅꯤꯡꯉꯦꯕꯀꯣ꯫ ꯃꯧꯄ꯭ꯋꯥꯁꯨ ꯂꯩꯖꯗꯦ, ꯏꯕꯨꯡ ꯀꯅꯥ ꯀꯩꯝ ꯂꯩꯇꯕ ꯆꯞ ꯃꯥꯟꯅꯩ, ꯆꯦ꯫ ꯑꯣꯏꯕꯅꯤꯅ ꯉꯁꯤ ꯂꯥꯛꯄꯗ ꯑꯩ ꯌꯥꯝ ꯍꯔꯥꯎꯋꯦꯕ ꯁꯦ꯫ ꯍꯦꯛ ꯑꯩ ꯂꯥꯛꯄꯒ ꯀꯩꯗꯧꯕꯩ ꯊꯦꯡ ꯂꯥꯛꯏꯅꯣ, ꯑꯗꯨ ꯇꯧꯔꯤꯅꯣ ꯍꯥꯏꯗꯤ ꯑꯩ ꯍꯥꯟꯅꯗꯧꯅ ꯏꯕꯨꯡ ꯏꯄ꯭ꯋꯥ ꯂꯩꯃꯤꯟꯅꯕ ꯇꯥꯏꯞꯇ ꯑꯗꯨꯝ ꯈꯨꯗꯤꯡꯃꯛ ꯂꯣꯏ ꯅꯨꯡꯁꯤ ꯍꯥꯏꯇꯥꯔꯦ ꯆꯦꯒꯤ ꯋꯥꯈꯜꯂꯣꯟꯗꯤꯀꯣ꯫ ꯃꯥꯅꯦ, ꯃꯥꯅꯦ꯫ ꯅꯣꯏꯅꯁꯨ ꯆꯦ ꯅꯨꯡꯁꯤꯕꯤꯕꯗꯣ, ꯃꯇꯝ ꯁꯥꯡꯅ ꯍꯦꯛ ꯄꯣꯛꯃꯤꯟꯅꯕ ꯅꯆꯦꯃꯛꯅꯦ꯫ ꯃꯌꯥꯝ ꯅꯨꯡꯁꯤꯔꯤꯁꯦ ꯑꯩꯒꯤꯗꯤ ꯆꯞ ꯃꯥꯟꯅꯩꯕ ꯏꯆꯦꯒ ꯑꯩꯒ꯫ ꯍꯣꯏ꯫ ꯏꯆꯦꯒꯤꯅ ꯃꯕꯨꯡ ꯃꯧꯄ꯭ꯋꯥ ꯂꯩꯖꯗꯕ, ꯑꯩꯒꯤꯅ ꯏꯆꯦꯒ ꯏꯆꯟꯅꯨꯄꯤꯒ ꯂꯩꯖꯗꯕ꯫ ꯑꯗꯨꯅꯀꯣ, ꯎꯕꯗꯀꯣ, ꯑꯩꯗꯤ ꯏꯆꯦꯁꯦꯀꯣ, ꯍꯥꯏꯗꯤ ꯏꯆꯦꯒ ꯏꯕꯥꯅꯤ ꯎꯅꯩꯁꯦ, ꯊꯥꯡꯉꯩ ꯁꯦꯡꯅ ꯍꯥꯏꯔꯕꯗ ꯉꯁꯤꯅ ꯑꯍꯥꯟꯕꯅꯦꯕ ꯊꯦꯡꯅꯔꯤꯁꯦ꯫ ꯁꯛꯀ ꯁꯛꯀ ꯁꯨꯃꯥꯏꯅ ꯇꯧꯔ ꯊꯦꯡꯅꯩꯁꯦ꯫ ꯐꯣꯟꯗꯕꯨꯗꯤ ꯚꯤꯗꯤꯑꯣ ꯀꯣꯜ ꯁꯥꯟꯅꯈ꯭ꯔꯦ ꯋꯥꯔꯤꯁꯦ꯫ ꯑꯗꯨꯒ ꯍꯦꯛ ꯋꯥꯔꯤꯁꯦ ꯁꯥꯟꯅꯕ ꯀꯥꯟꯗ ꯑꯩꯗꯤ ꯏꯆꯦꯅꯦ ꯑꯗꯨꯝ ꯈꯟꯖꯈ꯭ꯔꯦꯕ ꯑꯗꯨꯝ꯫ ꯑꯗꯨꯅ ꯃꯧꯄ꯭ꯋꯥꯅꯦ ꯈꯜꯂꯤꯁꯤꯗꯤ ꯃꯕꯨꯡꯉꯣ꯫ ꯑꯗꯨꯗꯤ ꯋꯥꯔꯤꯁꯨ ꯅꯨꯡꯉꯥꯏꯔꯤ, ꯁꯨꯃꯥꯏꯅ ꯇꯧꯔꯒ ꯂꯣꯏꯁꯤꯜꯂꯒꯦ꯫ ꯍꯣꯏ꯫ ꯑꯗꯣ ꯃꯌꯥꯝꯁꯨ ꯃꯍꯥꯎ ꯌꯦꯡꯕꯤꯌꯣ ꯍꯥꯏꯐꯦꯠꯇꯪ, ꯑꯗꯨꯒ ꯄꯥꯝꯗ꯭ꯔꯒꯗꯤ ꯀꯩꯁꯨ ꯀꯥꯏꯗꯦ, ꯑꯗꯣ ꯆꯥꯔꯒꯗꯤꯀꯣ ꯂꯩꯗꯅꯗꯤ ꯇꯣꯛꯑꯔꯣꯏ ꯃꯍꯥꯎꯁꯤꯀꯣ꯫ Thank you, thank you.